사주 사이 ꯌꯥꯝꯅ 사ꯔꯁꯨ 사ꯅ ꯁꯨꯃꯥꯏꯅ ꯅꯣꯡꯃꯒꯤ ꯃꯇꯦꯛ ꯃꯇꯦꯛ ꯑꯗꯨꯝ ꯂꯣꯏꯁꯟꯖꯔꯒꯦ. ꯆꯥꯛꯑꯦ ꯃꯩ. Ngasiꯗꯤ ꯆꯥꯛ ꯉꯧꯕ ꯌꯥꯝ ꯆꯥꯅꯤꯡꯉꯦ ꯑꯗꯨꯅ ꯆꯥꯛ ꯈꯔ ꯉꯧꯊꯣꯛꯑꯦ ꯑꯗꯨꯒ ꯆꯥꯔꯅꯤ. ꯉꯥ ꯇꯥꯎꯔꯦ. ꯑꯗꯨꯅ ꯆꯥꯁꯤ ꯊꯛꯑꯒ ꯆꯥꯁꯤ ꯊꯛꯆꯜꯂꯅꯤ ꯑꯗꯨꯒ ꯆꯥꯛ ꯈꯔꯁꯨ ꯆꯥꯔꯅꯤ ꯑꯗꯨꯒ ꯉꯁꯤꯗꯤ ꯊꯕꯛ ꯌꯥꯝ ꯌꯥꯝꯃꯦ. ꯆꯥꯔꯣ ꯇꯩꯔꯦ ꯄꯨꯡꯇꯩ. ꯌꯥꯏꯒꯤꯅ ꯀꯞ ꯅꯨꯗꯜ ꯁꯦꯝꯃꯣꯅ ꯁꯦꯝꯃꯦ. ꯑꯩꯅ ꯄ꯭ꯂꯥꯁꯇꯤꯛꯇꯣ ꯂꯧꯊꯣꯛꯑꯒ ꯁꯤꯗ ꯀꯩꯅꯣꯒꯤꯁꯤꯗ ꯇꯦꯡꯀꯣꯠꯁꯤꯗ ꯑꯣꯏꯅ ꯍꯥꯞꯄꯒ ꯇꯧꯔꯦ. ꯂꯥꯛꯑꯣ ꯆꯥꯔꯣ ꯂꯥꯛꯑꯣ. ꯍꯟꯗꯛꯁꯦ ꯃꯥꯁꯦ ꯆꯥꯛ ꯀꯌꯥ ꯆꯥꯎ ꯌꯥꯗꯦꯕꯀꯣ. ꯑꯗꯨꯗꯨꯅ ꯑꯗꯨꯝ ꯃꯥꯅ ꯆꯥꯅꯤꯡꯕꯗꯣ ꯈꯜꯂꯒ ꯑꯗꯨꯝ ꯄꯤꯖꯔꯦ. ꯑꯩꯁꯨ ꯆꯥꯅꯕꯅꯦ ꯀꯩꯅꯣ ꯇꯧ ꯆꯥꯕꯨ ꯆꯥꯔꯗꯤ ꯍꯥꯏꯅ ꯑꯗꯨꯝ ꯃꯥ ꯆꯥꯅꯤꯡꯕꯗꯣ ꯑꯗꯨꯝ ꯈꯜꯂꯒ ꯄꯤꯖꯔꯦ. ꯀꯞ ꯅꯨꯗꯜ ꯆꯥꯅꯦꯅ ꯆꯥꯔꯦ. ꯁꯤꯁꯨ ꯌꯥꯝ ꯄꯥꯝꯕꯅꯦ ꯑꯗꯣ ꯑꯩ ꯀꯔꯝꯕꯅꯣ ꯃꯥ ꯆꯥꯅꯤꯡꯕꯗꯣ ꯈꯜꯂ ꯆꯥꯔꯁꯅꯣꯅ ꯑꯗꯨꯝ ꯁꯦꯝꯃꯦ. ꯑꯗꯣ ꯃꯥ ꯁꯤ ꯆꯥꯔꯤ. ꯁꯪꯒꯣꯝ ꯊꯛꯈ꯭ꯔꯦ. ꯁꯪꯒꯣꯝ ꯆꯥꯁꯦ ꯊꯛꯀꯅꯦꯅ. ꯑꯩꯒꯤꯅ ꯁꯤ ꯊꯛꯑꯅꯤ. ꯁꯤ ꯈꯔ ꯆꯥꯔꯅꯤ. ꯑꯗꯨꯒ ꯃꯣꯔꯅꯤꯡꯒꯤ ꯑꯣꯏꯔꯅꯤ. ꯆꯥꯏꯔꯦ. ꯑꯉꯥꯡ ꯂꯩꯕꯅꯤꯅ ꯌꯥꯗꯦꯕ. ꯑꯗꯨꯝ ꯈꯔ ꯑꯗꯨꯝ ꯆꯥꯏꯌꯦꯕꯀꯣ. ꯁꯤꯃꯗꯤ ꯑꯉꯥꯡ ꯆꯦꯟꯕ ꯀꯥꯡꯕꯨꯅ ꯑꯗꯨꯝ ꯈꯪꯉꯝꯒꯅꯤ. ꯉꯥꯁꯨ ꯇꯥꯎꯔꯦ. ꯆꯥꯛ ꯄꯣꯄꯠ ꯂꯣꯏꯁꯤꯜꯂꯒ ꯑꯩꯁꯦ ꯉꯁꯤꯗꯤ ꯊꯕꯛ ꯈꯔ ꯁꯨꯔꯨꯒꯦ. ꯑꯗꯣ ꯃꯌꯥꯝ ꯑꯗꯨꯝ ꯚꯤꯗꯤꯑꯣꯁꯦ ꯂꯣꯏꯐꯥꯎ ꯌꯦꯡꯃꯤꯟꯅꯔꯁꯤ. ꯂꯥꯛꯑꯣ ꯂꯥꯛꯑꯣ ꯆꯥꯔꯣ ꯂꯥꯛꯑꯣ. ꯍꯥꯎꯋꯦ. ꯍꯥꯎꯋꯦ ꯂꯥꯛꯑꯣ. ꯆꯥꯛꯈꯨꯝꯁꯦ ꯄꯤꯛꯄꯅꯤꯅ ꯑꯗꯨꯝ ꯆꯟꯅꯕ ꯌꯥꯅꯕ ꯑꯗꯨꯝ ꯇꯧꯔꯦ. ꯍꯥꯎꯋꯦ ꯂꯥꯛꯑꯣꯁꯦ ꯌꯥꯏꯕ. ꯍꯥꯎꯋꯦ ꯌꯝꯃꯤꯅꯤ ꯂꯥꯎꯅꯤ. ꯍꯥꯎ. ꯄ꯭ꯂꯦꯟ ꯄꯥꯏꯔꯣ. ꯑꯩꯅ ꯊꯕꯛ ꯈꯔ ꯂꯣꯏꯁꯜꯂꯨꯒꯦ ꯍꯥꯏꯕꯗꯣ ꯁꯤꯁꯤꯅꯦꯕꯀꯣ. ꯁꯤꯒꯤ ꯁꯪꯒꯣꯏ ꯑꯣꯏꯅ ꯈꯣꯂꯥ ꯑꯣꯏꯅ ꯁꯥꯈꯤꯕꯅꯦꯕ. ꯑꯩ ꯍꯧꯖꯤꯛ ꯗꯔꯀꯥꯔ ꯑꯣꯏꯔꯛꯑꯦꯕꯀோ. ꯐꯤ ꯌꯥꯜꯂꯤꯁꯤꯅ ꯑꯩꯅ ꯁꯦꯠꯂꯛꯄꯅꯦ. ꯐꯤꯔꯣꯟ ꯍꯣꯡꯗꯣꯛꯑꯦ. ꯁꯤ ꯀꯩꯀꯥꯁꯦ ꯆꯈꯥꯏꯕ ꯀꯩꯀꯥ ꯂꯣꯏꯁꯤꯜꯒꯦ. ꯃꯄꯥꯟꯒꯤꯅ ꯀꯣꯟꯅ ꯂꯣꯏꯁꯤꯜꯂꯒꯦ. ꯃꯅꯨꯡꯁꯦ ꯍꯥꯟꯅ ꯁꯤ ꯍꯥꯟꯅ ꯂꯣꯏꯁꯤꯜꯂꯒꯦ. ꯑꯗꯨꯒꯤ ꯂꯥꯛꯄꯅꯦ. ꯑꯗꯨꯗꯤ ꯃꯌꯥꯝ ꯀꯃꯥꯏꯅ ꯂꯣꯏꯁꯤꯟꯒꯦ ꯑꯗꯨ ꯌꯦꯡꯃꯤꯟꯅꯔꯁꯤ. ꯆꯥꯏꯗꯤ ꯐꯖꯅ ꯆꯥꯏꯔꯦ. ꯀꯥꯔꯇꯨꯟ ꯂꯩꯔꯤꯕ ꯀꯩꯗꯧꯔꯤꯕ ꯁꯤ ꯃꯅꯤꯡꯗꯣ. ꯁꯤꯃ ꯍꯥꯡꯉꯒ ꯃꯩ ꯊꯥꯗꯣꯛꯑꯝꯒꯦ ꯈꯟꯕꯅꯦ ꯑꯩꯅ ꯁꯤꯗ. ꯃꯇꯦꯛ ꯑꯃꯒ ꯂꯩꯔꯤꯀꯣ. ꯁꯦ ꯎꯐꯨꯟ ꯈꯔ ꯍꯧꯅꯤꯅ ꯃꯥꯛꯁ ꯄꯣꯔꯛꯄꯅꯦ. ꯁꯤꯃ ꯎꯞꯁꯜꯂꯒꯦ. ꯑꯩꯅꯤꯀꯣ ꯊꯕꯛ ꯇꯧꯗꯣꯏꯁꯦ. ꯎꯞꯁꯜꯂꯒꯦ ꯑꯗꯨꯒ ꯍꯧꯔꯒꯦ. ꯑꯩꯁꯦ ꯏꯆꯥ ꯅꯨꯄꯥꯁꯨ ꯌꯨꯝꯗ ꯊꯅꯝꯃꯦ. ꯀꯔꯤꯒꯤꯅꯣ ꯍꯥꯏꯕꯗꯅꯦ ꯃꯥ ꯌꯥꯎꯔ ꯊꯕꯛ ꯂꯣꯏꯁꯟꯕꯗꯣ ꯌꯥꯔꯣꯏꯗꯕ. ꯑꯗꯨꯗꯨꯅ ꯃꯃꯥꯆꯧꯕꯤ ꯃꯅꯥꯛꯇ ꯊꯅꯝꯃꯦ. ꯑꯗꯨꯒ ꯑꯩ ꯊꯕꯛ ꯈꯔ ꯂꯣꯏꯁꯟꯒꯦꯅ ꯂꯥꯛꯑꯦ ꯁꯣꯝꯗ. ꯑꯩꯁꯦ ꯌꯨꯝ ꯆꯪꯗꯧꯕ ꯀꯨꯏꯗ꯭ꯔꯦꯕꯀꯣ. ꯑꯗꯨꯅ ꯊꯕꯛꯁꯦ ꯌꯥꯝꯈꯠꯂꯛꯑꯦꯕꯀꯣ. ꯃꯌꯥꯝꯗ ꯑꯗꯨꯝ ꯎꯠꯆꯔꯝꯃꯒꯦ. ꯑꯗꯨꯗꯤ ꯃꯌꯥꯝ ꯌꯦꯡꯃꯤꯟꯅꯔꯁꯤ. ꯃꯤ ꯂꯩꯇꯕꯒꯤ ꯑꯋꯥꯕ. ꯖꯦꯀꯦꯠꯁꯤꯃꯁꯨ ꯂꯤꯠꯁꯜꯂꯦ. ꯀꯣꯛꯇ ꯁꯨꯃꯥꯏꯅ ꯍꯥꯞꯆꯤꯜꯂꯦ. ꯑꯗꯨꯒ ꯇꯧꯔꯒꯦ. ꯀꯗꯥꯏꯗ ꯌꯥꯟꯐꯝ ꯂꯩꯇꯕꯅꯤꯅ
ꯁꯤꯒꯤ ꯀꯥꯡ ꯑꯁꯤꯗ ꯑꯣꯏꯅ ꯊꯝꯃꯒꯦ ꯁꯤꯅ ꯐꯔꯅꯤ ꯁꯤꯖꯤꯟꯅꯈꯤꯗꯧꯔꯤꯕ꯭ꯔꯥ खरदी लोसले लोसलगे अगमबगै खरा ngam तौरनी ngमदबगैना हयेंग अमुक ला तौरनी मई थादो ओमगे मई से कंदी कल्लनी येंगे हाना ओइरमिबो फिबमदुगा हजिना खरा नालब्रा येंगो मे पुराबदी नांदीको सी प्लास्टर तौब खोप अदुबुदि वाटली सिसु चखाइबा खरादि अदुम लोइसनले ngasiगी ओइना सिगा मई थादो ओमगे फजन चाए मई लोइसले सि थौरी जे हेंग दरकार ओइरादि ना थौरी ngजी थमेको दुगा मई थादोक जरे अयामबगैदि ngसाइ लेहौबो कार्टून ngैदो कार्टून कैका सिजिनारोइदबो मयामदु चथि चखुम कैका चाइरमगैदो सिना आदैसिना हयेंग हलकेको तो सिकोलेक्सिना मोइगी खोलाय कांगमुन थबक सुबा सेक सुबा कांगमुन तौरमबगिन चारमबगिन सिना दे पाइत्रे साजु साय यामना साजु साना सुमाइना नोंगी मतेक मते अदुम लोइसनजरगे इथनना सुम लोइसनदोइनिनाको मपानददि चेक होंगतबा नुंग होंजनदोबा याम वाटलिबको अदु अदुम अंगमबा खगा अदुम तौरगे ngasigiना साइजदा अदुम लोइसनलगे मई थाबसु लोइसले तार सादा कनो तौबा खरा लैरि खजु होंजे मोइ लेमबगी लैबा खरा होंजल्ले हमसु खरा होंजल्ले हाने खरा लैबने मपानगी सिजिमगा सेंतोंगैगे तौबने उब्रा माया नुंसागिना सिजिमगा सेंतोंमगे बुसे वादी वाबजानिको अइना सु हांगे आइदि सुदबनिना फिबम जिजु नोइ खल्ले हांगे आइदि सुम सुदबनिना थबक सुबा अवाबसे वायबदि खंगाजु माइना हुमांग तातेबको ngasiदि हुमांग खरसु लोकथोए हरेन चाबा खरा चंगनी थबक सु लोइसले खरा इचानुपा आदा लेहौबनिना ममा चपि मनाक्ता इचानुपा लेहौवे अदुना अइ कुइना लैनिंद्रे पुंग अनि तासलकदौरेना चटलगे लोइसलगे सि खरा लोइसलमगा असि मपानगे हौजिकि अइना हाबदो मपान खरा लोइसलमगा चटलनि मनुंगदि कोना उलागे मनुंगजु लोइसनदो वाटलेबको मनुंगना थबक मयाम सुरिबको मोय अदुना तुमदि कोना उलागे अइगी डे टू डे लाइफ की सुम ब्लॉग सेमजबनिना अइना तौबा कैदौबदो सुम मयामदा शेयर सुम तौजबने मयाम असोइबा अरानबा यारसु ngakpiyu हैता हैता सेमजबने प्लास्टिक चु मयाम लैरमिबसे
ꯁꯤꯡ ꯑꯣꯏꯔꯒꯦ ꯁꯤꯅ ꯃꯩ ꯊꯥꯕꯁꯦ ꯁꯨꯡꯂꯣꯏ ꯂꯣꯏꯁꯟꯗ ꯂꯩꯔꯦꯕꯀꯣ ꯍꯥꯏꯗꯤ ꯐꯠꯇ ꯍꯥꯎꯊꯤꯁꯨ ꯑꯗꯨꯝ ꯂꯩꯕꯅꯤꯅ ꯁꯤ ꯂꯣꯏꯁꯜꯂꯝꯃꯒ ꯆꯠꯀꯦꯅ ꯇꯧꯕꯅꯦ ꯑꯩꯁꯦ ꯆꯠꯄ ꯌꯥꯗ ꯂꯩꯔꯦ ꯉꯁꯥꯏ ꯎꯉꯩꯗꯣ ꯁꯤꯗ ꯊꯥꯡꯖꯜꯂꯛꯑꯦ ꯑꯗꯩ ꯁꯨꯇꯂꯤ ꯈꯔ ꯌꯥꯎꯔꯝꯃꯦ ꯑꯗꯨꯅ ꯁꯤꯗ ꯑꯃꯨꯛ ꯊꯥꯡꯖꯜꯂꯦ ꯑꯗꯩꯗꯤ ꯎꯀꯛ ꯋꯥꯀꯛꯇꯨꯅ ꯃꯄꯥꯟꯗ ꯃꯩ ꯊꯥꯅꯕꯅ ꯊꯝꯈ꯭ꯔꯦꯉꯁꯥꯏ ꯐꯨꯜꯂꯝꯕꯗꯣ ꯁꯨꯃꯥꯏꯅꯗꯤ ꯍꯥꯡꯉꯦ ꯁꯤꯅ ꯍꯌꯦꯡ ꯂꯩꯇꯦꯝ ꯃꯥꯟꯅꯅꯕ ꯁꯦꯝꯃꯒ ꯆꯠꯊꯣꯛ ꯆꯠꯁꯤꯟ ꯅꯨꯡꯉꯥꯏꯅꯕ ꯇꯧꯔꯒꯦ ꯑꯇꯩꯗꯤ ꯀꯥ ꯍꯦꯟꯅ ꯑꯗꯨꯝ ꯐꯨꯝꯖꯤꯟꯈ꯭ꯔꯁꯨ ꯌꯥꯕ ꯉꯥꯛꯇ ꯑꯣꯏꯔꯦ ꯋꯥꯏꯍꯦ ꯇꯨ ꯁꯨꯃꯥꯏꯅ ꯑꯗꯨꯗꯤ ꯃꯌꯥꯝ ꯑꯩ ꯚꯤꯗꯤꯑꯣꯁꯦ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯑꯅꯧꯕ ꯚꯤꯗꯤꯑꯣꯗ ꯑꯃꯨꯛ ꯊꯦꯡꯅꯔꯁꯤ ꯕꯥꯏ ꯕꯥꯏ ꯂꯚ ꯌꯨ ꯑꯣꯜ